ꯑꯩꯅ ꯍꯥꯏꯔꯀꯥꯟꯗ ꯁꯨꯝ ꯃꯊꯪ ꯇꯁꯦꯡ ꯎꯈꯠꯂꯛꯏꯕ ꯑꯁ ꯅꯠꯇꯦꯗ 이씨ꯒꯤ니ꯕꯨ 하야디 ꯑꯩꯗꯤ ꯈꯪꯗꯕ ꯑꯝꯇ ꯂꯩꯄꯣꯠꯇꯦ 이씨ꯗꯅꯕꯨ ꯑꯩꯁꯦ ꯈꯟꯕꯤꯗꯕꯩ ꯋꯥꯅꯤ 이제부 부디 망드리다 낭세 사연바니 그샴바다기 마히다 미토이바 람짝다 장콘바 삭다 수와다바 누시버이 바니 시강이스디 까이노 이 ꯑꯗꯨꯅ ꯃꯄꯥꯟ ꯊꯣꯡꯒꯤ ꯋꯥꯅꯤꯗꯅ ꯂꯣꯟꯅ ꯀꯌꯥ ꯐꯣꯡꯅ ꯀꯌꯥ ꯆꯤꯝꯕꯥꯟ ꯊꯣꯛꯅꯁꯨ ꯐꯣꯡꯈ꯭ꯔꯕ ꯑꯩꯒꯤ ꯊꯃꯣꯏꯒꯤ ꯄꯥꯎꯗꯝꯁꯦ 이치ꯅꯗꯤ ꯈꯪꯖꯤꯟꯅꯗꯦ ꯄꯪꯁꯤꯟꯅꯗꯅ ꯑꯗꯨꯝ ꯂꯩ 사연바 누밋가 타가세 그동능도 우너버 야로이 분치야니세 얌담나이다 ꯊꯥꯖꯒ ꯊꯋꯥꯟꯒꯗꯤ ꯇꯥꯝꯅꯅ ꯂꯩꯔꯁꯨ ꯅꯣꯡꯗꯣꯜ ꯊꯛꯇ ꯄꯨꯟꯅ ꯊꯨꯡꯃꯤꯟꯅꯩꯁꯤꯗꯤ 사연바 이제기 분치나 쿠이트라바나 깬다니 아두가 낭나 예닝타기 망란 사롱나 탈리바 밤헬라 마군바니 오이라로이다바 사팜 레로로이다바 와리니다 독시 가나디시 ꯑꯊꯦꯡꯕꯗ ꯍꯨꯝꯂꯛꯄ ꯅꯥꯀꯦꯟ ꯊꯥꯒꯤ ꯃꯥꯂꯪꯅꯁꯨ ꯌꯦꯅꯤꯡ ꯊꯥꯒꯤ ꯅꯨꯡꯁꯤꯕ ꯂꯩꯅꯝ ꯄꯨꯔꯛꯂꯣꯏ ꯍꯥꯏꯅꯤꯡꯉꯥꯏ ꯂꯩꯇꯕꯅꯤ ꯈꯨꯏꯊꯩꯁꯅꯨ ꯏꯅꯥꯛ ꯅꯛꯅ ꯊꯝꯗꯨꯅ ꯁꯦꯟꯅꯒꯦ ꯏꯁꯤꯡ ꯆꯥꯏꯒꯦ ngaiko warise kadamda no mayam sereso singidure kitangsu light wen seba ado nangdine nokpane na paksabani nangi minokdudani ichina anabaga loin kaurisi ꯅꯪꯒ ꯑꯕꯤꯒ ꯋꯥꯔꯤꯁꯤꯕꯨ ꯃꯐꯝ ꯈꯪꯗꯅ ꯁꯨꯝ ꯂꯣꯏꯁꯤꯟꯈꯤ ꯇꯥꯔꯕꯣ ꯇ ꯃꯥꯅ ꯄꯥꯝꯖꯕ ꯃꯥꯒꯤ ꯅꯥꯛꯇꯒꯤ ꯂꯥꯞꯅ ꯍꯤꯡꯕ ꯍꯥꯏꯕꯗꯣ ꯑꯩ ꯉꯝꯅꯕ ꯍꯣꯠꯅꯔꯒꯦ ꯑꯁ ꯅꯨꯄꯥꯅꯕꯨ ꯑꯗꯨꯃꯥꯏꯅ ꯄꯨꯛꯅꯤꯡ ꯍꯟꯊꯒꯗꯧꯕ ꯅꯠꯇꯦꯗ ꯑꯋꯥꯕ ꯆꯩꯅꯥ ꯈꯥꯡꯕꯁꯤꯁꯨ ꯅꯨꯡꯁꯤꯕꯒꯤ ꯁꯔꯨꯛ ꯑꯃꯅꯤ ꯍꯥꯏꯕꯁꯦ ꯃꯥꯅ ꯈꯪꯍꯟꯕꯅꯤ ꯑꯋꯥꯕꯒ ꯁꯥꯒꯣꯟꯅꯔꯤꯕ ꯏꯐꯝꯗ ꯇꯠꯇꯅ ꯆꯩꯅꯥ ꯄꯤꯔꯤꯕ 마기 누시버시나 타모이다부 랭다나 레이네 헤르디 분시 주버 와자스누다 어홍벌 레이다나 마부 누시벙간 보이자게 리포팅 마땀 수역실래 아이샹크라게 파리니 파자나 찰로 낭 여버가디 콜토루과 찰로키 호이 Hai, lokra pom ningon. Kayno man toy sibo. Kayno nang toy dubo. Kanano nang yingi dubo. Lao just lao. Class hormone lao. ꯂꯣꯀ꯭ꯔꯥꯄꯝ ꯂꯩꯀꯥꯏꯒꯤ ꯂꯣꯀ꯭ꯔꯥꯄꯝ ꯅꯤꯡꯉꯣꯜ ꯂꯩꯐꯝꯒ ꯌꯨꯝꯅꯥꯛꯀꯗꯤ ꯈꯪꯖꯔꯦ ꯑꯗ ꯃꯤꯡꯗꯨꯝꯇꯪ ꯈꯪꯗꯧꯗ ꯉꯥꯏꯔꯕ ꯂꯧꯀ꯭ꯔꯥꯄꯝ ꯅꯤꯡꯉꯣꯜꯗꯤ ꯀꯩꯅꯣ ꯎꯁꯤꯠꯇ꯭ꯔꯤꯔꯥꯕ ꯅꯃꯤꯡꯁꯨ ꯈꯪꯗꯅ ꯑꯩ ꯍꯣꯔꯦꯟ ꯀꯣꯜ ꯇꯧꯔꯛꯀꯦꯀꯣ ꯕ꯭ꯂꯣꯛ